ꯊꯥ ꯑꯁꯤꯒꯤ 13ꯗ ꯈꯣꯏꯁꯥꯎꯅꯔꯕ ꯃꯤꯌꯥꯝꯅ ꯆꯤꯉꯥꯔꯦꯜꯗ ꯂꯩꯕ 5th IRBꯒꯤ ꯅꯣꯡꯃꯩ ꯂꯥꯛꯈꯤꯕꯒꯤ ꯊꯧꯗꯣꯛꯀ ꯃꯔꯤ ꯂꯩꯅꯅ ꯁꯦꯀ꯭ꯌꯨꯔꯤꯇꯤ ꯄꯔꯁꯅꯦꯜ ꯇꯔꯦꯠ ꯁꯁꯄꯦꯟ ꯇꯧꯈ꯭ꯔꯦ ꯍꯥꯏꯔꯤ꯫ ꯁꯁꯄꯦꯟ ꯇꯧꯈ꯭ꯔꯕ ꯄꯔꯁꯅꯦꯜꯁꯤꯡ ꯑꯗꯨꯗꯤ JC number 671 K Binoy ꯁꯤꯡ, HAV number 55764 KH ꯈꯥꯕ ꯂꯤꯌꯥꯡꯃꯩ, ꯔꯥꯏꯐꯜꯃꯦꯟ ꯅꯝꯕꯔ 1194437 MG ꯁꯅꯥꯇꯣꯝꯕ ꯁꯤꯡ, ꯔꯥꯏꯐꯜꯃꯦꯟ ꯅꯝꯕꯔ 15007265 M Binod Kumar, ꯔꯥꯏꯐꯜꯃꯦꯟ number 15007596 D ꯏꯁꯛ, ꯔꯥꯏꯐꯜꯃꯦꯟ ꯅꯝꯕꯔ 15007659 MD ꯖꯕꯥꯔ ꯈꯥꯟ, ꯔꯥꯏꯐꯜꯃꯦꯟ ꯅꯝꯕꯔ 15007220 ꯃꯅꯣꯖ ꯀꯨꯃꯥꯔ ꯚꯥꯔꯇꯤ ꯀꯧꯏ ꯍꯥꯏꯔꯤ꯫ ꯁꯁꯄꯦꯟꯁꯟꯗ ꯂꯩꯔꯤꯉꯩ ꯃꯇꯝꯗ ꯍꯥꯏꯔꯤꯕ ꯄꯔꯁꯅꯦꯜꯁꯤꯡ ꯑꯁꯤ 5th IRB ꯆꯤꯉꯥꯔꯦꯜꯗ ꯂꯩꯒꯗꯕꯅꯤ ꯑꯃꯁꯨꯡ ꯁꯁꯄꯦꯟꯁꯟ ꯔꯨꯜꯒꯤ ꯃꯇꯨꯡ ꯏꯟꯅ ꯑꯦꯂꯥꯋꯦꯟꯁ ꯄꯤꯕ ꯍꯥꯏꯅ 5th IRB ꯆꯤꯉꯥꯔꯦꯜꯒꯤ ꯀꯃꯥꯟꯗꯦꯟꯠ K Balram MPSꯅ ꯈꯨꯌꯦꯛ ꯄꯤꯕ ꯆꯦꯔꯣꯜ ꯑꯃꯅ ꯍꯥꯏꯔꯤ꯫